ꯅꯪꯗꯤ ꯁꯤꯗ ꯀꯩꯗꯧꯔꯝꯃꯤꯕ? ꯅꯪꯒ ꯍꯧꯖꯤꯛ ꯂꯥꯛꯃꯤꯟꯅꯕ ꯅꯨꯄꯥꯗꯣ ꯀꯅꯥꯅꯣ ꯊꯣꯏ? ꯑꯁ ꯀꯅꯥꯅꯣ ꯈꯪꯕ ꯅꯠꯇꯦꯗ. ꯊꯕꯛ ꯑꯃ ꯆꯠꯂꯨꯕꯅꯦ. ꯑꯗ ꯒꯥꯔꯤ ꯐꯪꯗꯕꯗꯒꯤ ꯁꯨꯝ ꯊꯤꯜꯂꯛꯑꯝꯕꯅꯦ. ꯑꯣ, ꯀꯅꯥꯅꯣ ꯃꯁꯛ ꯈꯪꯗꯕꯗꯨꯗ ꯈꯨꯠꯀ ꯊꯥꯡꯒꯠꯇꯅ ꯕꯥꯏ ꯇꯧꯅꯔꯤꯅꯤꯅꯦ. ꯊꯣꯏ, ꯃꯤꯀꯨꯞꯁꯤ ꯐꯥꯎꯕꯗꯅꯦ ꯅꯪ ꯑꯩꯉꯣꯟꯗ ꯃꯤꯅꯝꯒꯦ ꯈꯪꯒꯅꯨ. ꯑꯩ ꯍꯥꯏꯁꯤꯅꯦ, ꯍꯧꯖꯤꯛꯀꯤ ꯅꯨꯄꯥꯗꯣ ꯀꯅꯥꯅꯣ ꯍꯥꯏꯕꯅꯤ. ꯑꯁ ꯁꯤ ꯋꯥꯁꯦ ꯇꯣꯛꯑꯁꯤꯗ. 이번에 ꯄꯨꯟꯅ 하미나크라세. 아임도 딜러모바. 라오. 야로이. ngasi nanggi arepa khangdenge nang sakibsu yaro. Phare dudi. 아임도 타베 암네 하우리. 아이 khara 하라마게 거. Thôi, ngai khwai bani. He. Kaigino nang nai khujang paise. Nate, ai khoi bu kana lejatina. Nang ai bu yam usi tabai waro. Thôi. Nang ne yam khangningadine. Ai haige monata. Hoji chakriba mido. ꯅꯪꯒꯨꯝꯕ ꯁꯤꯡꯂꯝ ꯁꯤꯡꯊꯥ ꯃꯊꯣꯡ ꯃꯔꯝ ꯈꯪꯗꯅ ꯂꯩꯕ ꯃꯤꯗꯣ ꯃꯍꯥꯛꯇꯤ ꯅꯠꯇꯤꯌꯦ. ꯑꯩꯒꯤ ꯊꯃꯣꯏꯁꯤꯅ ꯈ꯭ꯋꯥꯏꯗꯒꯤ ꯅꯨꯡꯁꯤꯖꯕ ꯃꯤꯁꯛꯇꯣ ꯍꯥꯏꯔꯒꯗꯤ ꯃꯍꯥꯛꯇꯨꯅꯦ. ꯅꯪꯒꯤ ꯁꯤꯒꯨꯝꯕ ꯎꯁꯤꯠꯇꯕꯅ ꯇꯧꯁꯤꯗꯅꯤꯅꯦ. ꯑꯩꯅ ꯉꯁꯤ ꯐꯥꯎꯕ ꯅꯪꯉꯣꯟꯗ ꯃꯤꯅꯝꯗꯨꯅ ꯂꯥꯛꯏꯁꯦ. ꯑꯩꯅ ꯅꯪꯕꯨ ꯅꯨꯡꯁꯤꯔꯝꯒꯅꯤ ꯍꯥꯏꯕꯗꯨꯅꯤꯅꯦ. ꯅꯃꯪꯗꯐꯥꯎ ꯃꯪꯅꯨ. Thôi. ngasi nanggi asing mo pahum sa tawag na. Ito simple. 하이리고 뭐 타자고 뭐 외기 와가지 니는 뭐는 게 눈치 지로드나 이빌라는 큰 담을 나죠 이부터 좋다 아시아 하는 시대기 nangi punsi가 몸에 드나가 아기 punsi기 샬론 시시